Morning guys, welcome back to my channel. ꯃꯌꯥꯝ ꯅꯨꯡꯉꯥꯏꯕ꯭ꯔꯥꯅ ꯈꯜꯂꯤꯀꯣ꯫ ꯉꯔꯥꯡ ꯑꯩꯈꯣꯏ ꯕꯥꯒꯤ ꯃꯄꯣꯛ ꯅꯨꯃꯤꯠꯇ ꯃꯌꯥꯝꯅ ꯋꯤꯁ ꯄꯤꯕꯤꯔꯛꯄꯒꯤꯗꯃꯛꯇ thank you ꯑꯃꯨꯛꯀꯁꯨ ꯍꯥꯏꯖꯔꯤꯀꯣ꯫ ꯕ꯭ꯔꯁ ꯇꯧꯔꯣ ꯕꯕꯥ, ꯆꯥ ꯇꯧꯒꯥꯏꯔꯒꯦ꯫ ꯉꯁꯤꯗꯤ ꯕꯨꯖꯤꯌꯥꯒ ꯕꯤꯁꯀꯤꯠꯀ ꯑꯣꯏꯅ ꯆꯥꯔꯁꯦ ꯀꯣ, ꯖꯣꯀꯔꯒ ꯑꯣꯏꯅ꯫ ꯇꯧꯔꯣ, ꯕ꯭ꯔꯁ ꯇꯧꯔꯣ꯫ ꯀꯔꯤ? ꯄ꯭ꯔꯥꯟꯗꯨꯅꯦ ꯁꯦ꯫ ꯄ꯭ꯔꯥꯟꯗꯨ ꯖꯣꯀꯔꯗꯨ ꯅꯠꯇ꯭ꯔꯣ? ꯁꯤ ꯂꯩꯁꯤꯗꯤ꯫ ꯁꯤ ꯅꯠꯇ꯭ꯔꯣ? ꯅꯠꯇꯦ꯫ ꯑꯣ, ꯃꯥꯅꯦ, ꯃꯥꯅꯦ꯫ ꯅꯠꯇꯦ꯫ ꯑꯝꯇ ꯍꯪꯒꯦ, ꯄ꯭ꯔꯥꯟ ꯃꯣꯏꯗ ꯂꯩꯕ꯭ꯔꯣꯅ꯫ ꯉꯔꯥꯡꯒꯤ ꯀꯦꯛ ꯆꯥꯒꯗ꯭ꯔꯥ? केक है, केक खाएगा? ꯀꯩ ꯇꯧꯒꯦ? ꯄ꯭ꯂꯦꯠ ꯑꯃꯗ ꯑꯃꯨꯛ ꯈꯥꯏꯔꯛꯀꯦꯁꯦ꯫ ꯍꯥ? ꯁꯤꯁꯤꯔꯥ? ꯅꯪꯁꯨ ꯅꯞꯀꯦ ꯍꯥꯏꯔꯕ? ꯀꯗꯥꯏꯗ ꯅꯞꯇꯨꯕ? ꯀꯗꯥꯏꯗ? ꯕꯥꯆꯧꯅ ꯄꯤꯒꯦ ꯂꯥꯛꯑꯣ꯫ ꯆꯥꯟ ꯆꯥꯟ! ꯑꯔꯨ, ꯅꯨꯡꯉꯥꯏꯔꯤꯕꯣ ꯅꯪꯕꯣ? ꯏꯅꯥꯎꯄꯥꯒꯤ ꯃꯆꯥꯅꯤꯀꯣ ꯁꯤꯁꯤꯅ, ꯑꯃꯁꯤꯅ꯫ ꯁꯤꯅ ꯑꯩꯒꯤ ꯏꯆꯦꯒꯤ ꯃꯆꯥ, ꯍꯥꯏꯗꯤ ꯀꯖꯤꯟ ꯉꯥꯛꯇꯅꯤ꯫ ꯑꯁ, ꯑꯁ, ꯑꯃꯁꯤ ꯂꯥꯛꯑꯒ ꯑꯥꯗ ꯇꯨꯝꯃꯤ ꯌꯦꯡꯉꯣ꯫ ꯑꯁ, ꯌꯥꯝꯅ, ꯌꯥꯝꯅ ꯐꯥꯎꯕꯒꯤ ꯇꯥꯏꯞꯇ꯫ ꯃꯗꯨ ꯄꯥꯏꯔꯣꯅꯣ꯫ ꯂꯥꯎ, ꯈꯣꯡꯗꯣ ꯕꯦꯅꯦꯠꯅ ꯄꯤꯒꯦ ꯂꯥꯛꯑꯣ꯫ ꯂꯥꯎ, ꯕꯥꯆꯧꯅ ꯅꯞꯁꯤ ꯂꯥꯎ ꯍꯥꯏꯌꯦ, ꯂꯥꯎ, ꯂꯥꯎ꯫ ꯁꯦ, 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 ꯁꯤ ꯄꯨꯔꯁꯤ, ꯅꯞꯄꯨꯔꯁꯤ ꯑꯥꯗ꯫ ꯂꯥꯎ꯫ ꯑꯦ, ꯅꯞꯄꯨꯔꯁꯤ, ꯂꯥꯎ, ꯁꯦ, ꯁꯦ꯫ ꯁꯨꯃꯥꯏꯅ ꯇꯧꯔ ꯇꯧꯔ ꯅꯞꯄꯨꯔꯁꯤ꯫ ꯁꯦ, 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 ꯅꯞꯄꯨꯔꯁꯤ꯫ ꯇꯥꯃꯣꯁꯨ ꯅꯞꯁꯤ, ꯁꯦ, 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 ꯁꯦ꯫ ꯁꯤꯗ ꯑꯩ ꯏꯆꯥꯅꯨꯄꯥ ꯃꯈꯣꯡ ꯁꯣꯛꯄꯒꯤ ꯕꯦꯅꯦꯠ ꯅꯞꯄ ꯑꯗꯨ ꯃꯥꯏꯁꯨ ꯅꯞꯄꯤꯌꯣꯅ ꯍꯥꯏꯔꯤꯅꯦ꯫ ꯃꯗꯨꯒꯤ ꯃꯥꯛꯁ ꯑꯣꯏꯅ ꯎꯞꯄꯤꯔꯣ? ꯑꯩꯒꯤ ꯅꯨꯄꯤꯒꯤ ꯃꯥꯛꯁꯁꯦ ꯐꯖꯕ꯭ꯔꯥ ꯌꯦꯡꯉꯨ꯫ ꯃꯣꯏꯒꯤ ꯏꯁꯨꯅꯤ꯫ ꯑꯩꯈꯣꯏꯒꯤ ꯑꯣꯇꯤ ꯃꯅꯨꯡꯗ ꯗꯣꯛꯇꯔꯅ ꯎꯞꯀꯗꯕ꯫ ꯃꯥꯛꯁꯇꯣ ꯃꯥꯟꯗ꯭ꯔꯣ? ꯃꯥꯟꯗ꯭ꯔꯣ ꯁꯦꯁꯦ? ꯑꯣꯄꯔꯦꯁꯟ ꯊꯤꯌꯦꯇꯔꯗ ꯑꯩꯈꯣꯏꯒꯤ ꯗꯣꯛꯇꯔꯅꯒ ꯎꯞꯄꯗꯣ꯫ ꯑꯩꯁꯦ ꯕꯦꯡꯛ ꯑꯣꯐ ꯕꯔꯣꯗꯥꯒꯤꯀꯣ ꯕ꯭ꯔꯥꯟꯁ ꯃꯦꯅꯦꯖꯔ ꯎꯅꯒꯦꯅ ꯂꯥꯛꯏꯅꯦꯕ꯫ ꯅꯍꯥꯟ ꯊꯥꯡꯖ ꯅꯨꯃꯤꯠꯇ ꯆꯠꯄꯅꯦ, ꯑꯗꯨꯗ ꯎꯅꯔꯛꯇꯕ꯫ ꯅꯍꯥꯟ ꯑꯩꯒꯤ ꯒꯨꯒꯜ ꯑꯦꯗꯁꯦꯟꯁꯀꯤ ꯄꯣꯠ ꯑꯃ ꯂꯥꯛꯄꯗ ꯃꯉꯣꯟꯗ ꯑꯩꯒꯤ ꯄꯦꯃꯦꯟꯒꯤ ꯗꯤꯇꯦꯜꯁ ꯍꯥꯞꯄ ꯀꯥꯟꯗ ꯉꯁꯥꯏꯒꯤ ꯋꯥꯌꯔ ꯇ꯭ꯔꯥꯟꯁꯐꯔ ꯇꯧꯔꯛꯀꯗꯕꯅꯤꯅ, ꯃꯣꯏꯒꯤ ꯀꯣꯗ ꯈꯔ ꯍꯥꯏꯔꯤ, ꯃꯗꯨꯗꯣ ꯑꯗꯨꯗꯤ ꯕꯦꯡꯛꯇꯒꯤ ꯂꯧꯒꯗꯕ꯫ ꯑꯗꯨ ꯅꯍꯥꯟ ꯑꯩꯅ ꯍꯪꯕ ꯀꯥꯟꯗ ꯃꯣꯏꯒꯤ ꯕ꯭ꯔꯥꯟꯁ ꯃꯦꯅꯦꯖꯔꯗ ꯑꯣꯏꯅ ꯍꯪꯕꯤꯌꯣꯅ ꯍꯥꯏꯕ꯫ ꯑꯗꯣ ꯃꯥꯗꯤ ꯊꯕꯛ ꯆꯠꯊꯣꯛꯈ꯭ꯔꯕꯅꯤꯅ ꯊꯦꯡꯅꯔꯛꯇ꯭ꯔꯕ꯫ ꯑꯗꯨꯅ ꯍꯧꯖꯤꯛ ꯂꯩꯔꯝꯒꯗ꯭ꯔꯥ ꯑꯝꯇ ꯆꯪꯉꯨꯈꯤꯒꯦꯀꯣ꯫ ꯂꯩꯔꯝꯃꯦ, ꯎꯅꯔꯦꯕꯀꯣ꯫ ꯑꯗꯨ ꯃꯥ ꯏꯔꯒ ꯊꯅꯝꯃꯣꯅ ꯍꯥꯏꯔꯦ꯫ ꯑꯗꯨ ꯃꯥ ꯍꯪꯉꯒ ꯑꯩꯉꯣꯟꯗ ꯐꯣꯟ ꯇꯧꯔꯛꯀꯗꯕ ꯃꯥꯜꯂꯦꯕꯀꯣ꯫ ꯐꯣꯟ ꯅꯝꯕꯔꯁꯨ ꯂꯧꯍꯧꯔꯦꯕ꯫ ꯑꯗꯨꯅ ꯐꯔꯦ꯫ ꯑꯁ, ꯀꯗꯥꯏꯗꯒꯤ ꯂꯥꯛꯀꯗꯣꯏꯅꯤ? ꯑꯩꯅ ꯌꯨꯇ꯭ꯌꯨꯕꯇꯒꯤ, ꯌꯨꯇ꯭ꯌꯨꯕꯔ ꯑꯩ꯫ ꯃꯥꯅ ꯍꯪꯉꯛꯏꯅꯦ꯫ ꯑꯩꯅ, "ꯍꯣꯏ, ꯃꯥꯅꯦ, ꯁꯨꯝ ꯄꯦꯁꯟꯒꯤ ꯇꯧꯔꯕꯅꯦ" ꯑꯩꯅ ꯈꯨꯝꯃꯝꯕ꯫ ꯆꯥꯛ ꯆꯥꯁꯜꯂꯨꯔꯕꯅꯤꯅ ꯑꯃꯨꯛ ꯃꯨꯟꯊꯔꯛꯑꯦꯀꯣ꯫ ꯄꯨꯡꯕꯨꯗꯤ 12 ꯃꯤꯅꯤꯠ 20 ꯆꯠꯂꯦꯕ꯫ ꯑꯗꯣ ꯁꯤꯗ ꯑꯃꯨꯛ ꯇꯨꯝꯁꯤꯜꯂꯨꯔꯗꯤ ꯑꯩꯁꯦ ꯌꯥꯔꯣꯏꯗꯕ꯫ ꯀꯩꯒꯤꯅꯣ ꯍꯥꯏ ꯇꯥꯔꯗꯤ, ꯉꯁꯤꯁꯦ ꯑꯩꯅ ꯒꯨꯔꯨꯒꯥꯎꯟꯒꯤ ꯀꯝꯄꯅꯤ ꯑꯃꯗ, ꯍꯥꯏꯗꯤ ꯐ꯭ꯔꯤꯂꯦꯟꯁꯔ ꯑꯣꯏꯅ ꯊꯕꯛ ꯇꯧꯋꯦ ꯍꯥꯏꯕꯗꯣ, ꯃꯗꯨꯒꯤ ꯇꯥꯔꯤꯛ 22ꯗ, ꯍꯥꯏꯗꯤ ꯑꯣꯟꯂꯥꯏꯟ ꯑꯦꯁꯦꯁꯃꯦꯟ ꯑꯦꯛꯖꯥꯃꯤꯅꯦꯁꯟ ꯑꯃ ꯑꯩꯈꯣꯏꯅ ꯑꯦꯁꯦꯁ ꯇꯧꯒꯗꯕꯀꯣ, ꯍꯥꯏꯗꯤ ꯌꯦꯡꯁꯤꯟꯒꯗꯕ, ꯑꯦꯛꯖꯥꯃꯤꯅꯔ ꯑꯣꯏꯒꯗꯕ, ꯃꯗꯨꯒꯤ ꯇ꯭ꯔꯦꯅꯤꯡꯗꯣ ꯑꯃꯨꯛ ꯄꯨꯡ 1 ꯃꯤꯅꯤꯠ 15ꯗ ꯑꯃꯨꯛ ꯍꯣꯡꯒꯠꯂꯦꯅ ꯃꯦꯜ ꯂꯥꯛꯑꯝꯃꯦꯕ꯫ ꯑꯗꯨꯅ ꯃꯗꯨ ꯉꯥꯏꯔꯒꯦ꯫ ꯌꯦꯡꯇꯨ ꯁꯤꯗ ꯈꯔ ꯈꯔ ꯃꯤ ꯈꯔ ꯈꯔ ꯆꯪꯅꯔꯛꯑꯦꯕ꯫ ꯃꯤ ꯃꯌꯥꯝꯒꯤ ꯊꯕꯛꯅꯤꯅ ꯃꯤ ꯁꯨꯕ ꯉꯥꯏꯔꯤ꯫ 1:30 ꯍꯦꯟꯖꯤꯜꯂꯦ꯫ ꯁꯤꯅ ꯍꯣꯔꯦꯟ ꯍꯦꯛꯇ ꯊꯦꯡꯗꯣꯏꯅꯤ꯫ ꯑꯝꯇ ꯌꯦꯡꯈꯤꯒꯦꯀꯣ꯫ ꯃꯣꯏꯁꯤ ꯇ꯭ꯔꯦꯅꯤꯡꯗꯤ ꯂꯣꯏꯔꯦꯕ꯫ ꯑꯩꯗꯤ ꯍꯥꯟꯅꯁꯨ ꯑꯦꯁꯦꯁꯃꯦꯟꯁꯦ ꯌꯥꯎꯈ꯭ꯔꯦ, ꯑꯗꯨ ꯇ꯭ꯔꯦꯅꯤꯡꯁꯨ ꯑꯍꯨꯝ ꯃꯔꯤꯔꯛ ꯁꯨꯔꯕꯅꯤ ꯈꯪꯉꯦꯕ꯫ ꯑꯗꯣ ꯇ꯭ꯔꯦꯅꯤꯡꯁꯨ ꯆꯞ ꯃꯥꯟꯅ ꯂꯩꯔꯝꯃꯦ꯫ ꯑꯗꯣ ꯍꯧꯖꯤꯛ ꯇ꯭ꯔꯦꯅꯤꯡꯁꯤ ꯂꯣꯏꯔꯒꯨꯝꯅꯤ ꯃꯣꯏ ꯑꯇꯣꯞꯄ ꯍꯥꯏꯗꯤ ꯌꯥꯎꯔꯤꯕ ꯃꯌꯥꯝꯗꯣ, ꯑꯦꯛꯖꯥꯃꯤꯅꯔ ꯑꯣꯏꯒꯗꯕ ꯃꯌꯥꯝꯗꯣ, ꯑꯗꯨꯒꯤ ꯈꯪꯗꯕ ꯃꯌꯥꯝ ꯑꯃ ꯃꯣꯏꯁꯤꯗ ꯗꯤꯁꯀꯁꯟ ꯇꯧꯅꯔꯤꯕꯀꯣ꯫ ꯑꯗꯨꯅ ꯃꯣꯏ ꯑꯗꯨꯝ ꯇꯧꯖꯔꯖꯅꯤ꯫ ꯑꯕꯨꯡꯉꯣ! ꯀꯔꯤ ꯆꯥꯒꯗꯒꯦ? ꯀꯔꯤ ꯆꯥꯒꯗꯒꯦ? ꯀꯦꯛ? ꯆꯥꯛ ꯂꯥꯝꯗ꯭ꯔꯤꯕꯣ? ꯀꯔꯤ ꯆꯥꯒꯅꯤ? ꯍꯥ? ꯕꯕꯥ, ꯃꯦꯒꯤ ꯅꯨꯡ ꯆꯥꯒꯗ꯭ꯔꯣ? ꯉꯁꯥꯏꯁꯨ ꯃꯦꯒꯤ ꯆꯥꯗꯦ꯫ ꯀꯩꯗꯧꯕꯤꯔꯒꯦ? ꯅꯪ ꯆꯧ ꯂꯧꯔꯣ ꯍꯥꯏꯕ꯭ꯔꯥ? ꯀꯩꯗꯧ ꯍꯥꯏꯕꯅꯣꯕ? ꯍꯥꯏꯔꯣ꯫ ꯃꯦꯒꯤ꯫ ꯃꯦꯒꯤ ꯍꯧꯔꯒꯦꯀꯣ, ꯕꯥꯀꯣ꯫ Look at that beast. ꯅꯥꯏꯅꯦ꯫ Look at that. Look at that. Look at that beast. ꯃꯥꯏꯁꯦ ꯚꯤꯗꯤꯑꯣ ꯌꯦꯡꯗꯕꯤꯗ ꯃꯥꯏꯁꯦ ꯉꯁꯥꯏꯒꯤ ꯁꯤꯗꯤ ꯍꯟꯖꯤꯟ ꯍꯟꯖꯤꯟ ꯌꯦꯡ ꯂꯩꯔꯦ꯫ ꯍꯥꯏꯗꯤ ꯑꯩꯈꯣꯏꯒꯤ, ꯍꯥꯏꯗꯤ ꯀꯃꯦꯟ ꯃꯌꯥꯝ ꯄꯤꯔꯛꯄꯗꯣ ꯃꯥꯅꯤꯀꯣ, ꯃꯥꯅ ꯄꯥꯔꯤꯁꯦ꯫ ꯚꯤꯗꯤꯑꯣꯗꯣ ꯅꯨꯡꯉꯥꯏꯕ꯭ꯔꯕ? ꯅꯨꯡꯁꯤꯌꯦꯕ ꯌꯥꯝꯅ꯫ ꯅꯨꯄꯤꯔ ꯆꯦꯜꯂꯤꯃꯤꯁꯤꯕꯨꯀꯣ ꯑꯩꯈꯣꯏ ꯃꯥ꯫ ꯀꯃꯦꯟ ꯄꯤꯔꯛꯄꯗꯨꯁꯨ ꯅꯨꯡꯁꯤꯌꯦꯕ꯫ ꯁꯤꯅ ꯗꯤꯁꯀꯁꯤꯡ, ꯌꯥꯝꯅ ꯃꯔꯨ ꯑꯣꯏꯕ ꯋꯥꯔꯤꯅꯤꯀꯣ꯫ ꯑꯩꯈꯣꯏ ꯃꯥ ꯀꯃꯦꯟ ꯄꯥꯔꯒ ꯃꯥ ꯉꯔꯥꯡꯒꯤ ꯍꯥꯏꯗꯤ ꯋꯤꯁ ꯇꯧꯔꯛꯄ ꯃꯌꯥꯝꯗꯣ ꯃꯗꯨ ꯄꯥꯔ ꯃꯥ ꯃꯄꯤꯔꯥ ꯇꯥꯔꯒ ꯆꯦꯜꯂꯒ ꯀꯞꯂꯤꯃꯤꯁꯤꯔꯣꯕ꯫ ꯅꯨꯡꯁꯤꯗ꯭ꯔꯣ ꯃꯤ ꯃꯌꯥꯝꯅ ꯄꯤꯕꯤꯔꯛꯏꯗꯣ? ꯀꯣ, thank you ꯀꯣ꯫ ꯍꯣꯏ꯫ ꯃꯥ ꯀꯃꯦꯟ ꯄꯥꯔ ꯀꯞꯂꯤꯃꯤꯁꯤ ꯀꯞꯄꯤꯕ? ꯀꯃꯦꯟ ꯃꯌꯥꯝꯗꯣ ꯄꯥꯔ ꯃꯁꯥ ꯃꯊꯟꯇ ꯃꯄꯤꯔꯥ ꯆꯦꯜ ꯃꯄꯤ ꯇꯥ ꯂꯩꯃꯤꯁꯤꯔꯣꯕ ꯉꯔꯥꯡꯒꯤꯗ꯫ ꯍꯟꯖꯤꯟ ꯍꯟꯖꯤꯟ ꯀꯞ ꯂꯩꯔꯕꯅꯤ꯫ Thank you ꯍꯥꯏꯈꯣꯗꯅ꯫ ꯍꯥ? Thank ꯌꯨꯅ ꯅꯪ ꯃꯤ, ꯑꯩ ꯃꯤ ꯃꯌꯥꯝ ꯑꯩꯕꯨ ꯅꯨꯡꯁꯤꯕꯤꯕ ꯑꯩꯒꯤ ꯏꯆꯥꯅꯨꯄꯥꯒꯤ ꯌꯨꯇꯨꯕꯇ ꯀꯣꯃꯦꯟ ꯊꯥꯒꯠꯄꯤꯔꯛꯄ, ꯑꯩꯒꯤ ꯋꯤꯁ ꯇꯧꯕꯤꯔꯛꯄ, ꯑꯩꯒꯤ ꯕꯥꯔꯗꯦ ꯉꯔꯥꯡꯒꯤꯗ ꯇꯧꯕꯤꯔꯛꯄ ꯄꯨꯝꯅꯃꯛꯄꯨ, ꯑꯩꯅ ꯏꯆꯥ ꯑꯃ ꯑꯣꯏꯅ, ꯏꯃꯧ ꯑꯃ ꯑꯣꯏꯅ ꯄꯨꯝꯅꯃꯛꯄꯨ ꯊꯥꯒꯠꯄ ꯐꯣꯡꯗꯣꯛꯆꯔꯤ꯫ ꯑꯗꯨꯒ ꯑꯩꯁꯨ ꯏꯆꯥꯁꯤꯡ ꯏꯃꯧꯁꯤꯡꯅ ꯁꯗꯟꯂꯤ ꯑꯩꯉꯣꯟꯗ ꯇꯧꯕꯤꯔꯤꯕꯗꯣ ꯑꯍꯜ ꯑꯣꯏꯔꯛꯄ, ꯁꯣꯟꯖꯜꯂꯛꯄ ꯃꯇꯝ, ꯆꯍꯤ 67 ꯁꯨꯖꯜꯂꯛꯑꯕꯅꯤꯅ, ꯉꯥꯏꯍꯥꯛꯇꯪꯗꯨꯗ ꯑꯩꯁꯨ ꯌꯥꯝ ꯏꯃꯣꯁꯟ ꯑꯣꯏꯗꯅ ꯃꯤꯠꯇꯒꯤ ꯄꯤ ꯇꯥꯗꯅ ꯑꯩꯁꯨ ꯐꯅ ꯌꯥꯝꯅ ꯈꯥꯝꯒꯦ ꯇꯧꯏ, ꯉꯝꯗꯦ꯫ ꯑꯗꯨꯝ ꯏꯆꯥ ꯏꯃꯧꯅ ꯌꯥꯝ ꯅꯨꯡꯁꯤꯅ ꯑꯩꯉꯣꯟꯗ ꯇꯧꯕꯤꯕꯗꯨ ꯎꯕꯗ ꯅꯨꯡꯉꯥꯏꯕꯣꯏ ꯍꯔꯥꯎꯕꯣꯏ ꯑꯩꯈꯣꯏꯒꯤ ꯄꯨꯟꯗꯅ ꯃꯤꯠꯇꯒꯤ ꯄꯤ ꯇꯥꯕ ꯍꯥꯏꯗꯣ ꯈꯪꯍꯧꯗꯦ꯫ ꯑꯗꯨꯃꯛ ꯀꯞꯄꯤꯁꯨ꯫ ꯍꯥ, ꯆꯥ꯫ ꯑꯩ ꯁꯨꯝ ꯍꯥꯏꯗꯣꯔꯛꯄꯗꯀꯣ, ꯁꯨꯝ ꯅꯨꯡꯁꯤꯕ ꯂꯩꯌꯦꯕ꯫ ꯅꯨꯡꯁꯤ, ꯃꯣꯏꯅ ꯍꯥꯏꯔꯛꯄꯗ ꯅꯨꯡꯁꯤꯕꯁꯨ ꯋꯥꯅꯤꯗ꯫ ꯏꯃꯥ ꯏꯄꯥꯗꯒꯤ ꯍꯦꯟꯕ ꯂꯩꯇꯦ꯫ ꯍꯥꯏꯗꯤ ꯏꯃꯥ ꯏꯄꯥ ꯍꯥꯏꯁꯦ ꯀꯗꯥꯏꯗ ꯊꯤꯔꯨꯕꯗ ꯐꯪꯒꯗꯧꯕ ꯂꯩꯇꯦꯒ ꯍꯥꯏꯕ ꯑꯗꯨꯝꯕ ꯑꯃ ꯑꯗꯩ ꯏꯆꯥꯁꯤꯡꯅ, ꯏꯃꯧꯁꯤꯡꯅ ꯁꯨꯃꯥꯏꯅ ꯅꯨꯡꯁꯤꯕꯤꯕꯁꯦ ꯑꯍꯜ ꯑꯣꯏꯔ ꯃꯇꯝꯗ ꯌꯥꯝꯅ ꯀꯩꯅꯣ ꯇꯧꯕ꯫ ꯑꯩꯈꯣꯏꯅꯁꯨ ꯃꯣꯏ ꯌꯥꯝ ꯐꯖꯕ ꯌꯥꯝ ꯌꯥꯎꯕꯅꯤ꯫ ꯆꯥ ꯂꯣꯜꯂꯛꯑꯒꯦ ꯑꯗꯨꯗꯤꯀꯣ꯫ ꯃꯥꯒꯤꯁꯦ ꯍꯦꯠꯐꯣꯟꯁꯦ ꯎꯞꯀꯦ ꯉꯁꯥꯏꯗꯤ ꯅꯤꯡꯉꯥꯏ ꯇꯧꯔꯝꯃꯤꯅꯤꯀꯣ꯫ ꯑꯁ, ꯑꯁ꯫ ꯑꯁ, ꯌꯦꯡꯉꯨ, ꯃꯊꯨꯟꯒ ꯅꯤꯛꯇꯅ꯫ ꯇꯔꯥ, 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 ꯇꯔꯥ꯫ ꯏꯁꯩ ꯂꯥꯛꯇ꯭ꯔꯕꯣ? ꯑꯗꯨ ꯄꯨꯕꯗꯤ ꯌꯥꯔꯣꯏ ꯅꯪ꯫ ꯄꯨꯔꯁꯤꯒꯤ ꯆꯠꯂꯣ, ꯍꯦꯠꯐꯣꯟ ꯎꯞꯄꯒ꯫ ꯁꯤꯗ ꯍꯦꯠꯐꯣꯟ ꯎꯞꯄꯒ ꯂꯥꯛꯑꯣ꯫ ꯃꯊꯨꯟꯒ ꯅꯤꯛꯇꯅ꯫ ꯑꯁ, ꯑꯁ꯫ ꯅꯥꯀꯣꯡꯗ ꯇꯥꯔꯣ꯫ ꯂꯣꯂꯥ, ꯀꯩ ꯂꯩꯒꯦ? ꯀꯩꯅꯣꯒꯤ ꯂꯥꯛꯑꯣ꯫ ꯀꯥꯟꯖꯤ ꯍꯣꯏꯗ ꯆꯥꯁꯤ, ꯍꯥ? ꯉꯥꯏꯈꯣꯛꯄꯒꯤ ꯀꯥꯟꯖꯤ ꯍꯣꯏꯗ ꯆꯥꯁꯤꯌꯦ꯫ ꯑꯦ, ꯃꯥꯗꯤ ꯄꯨꯂꯞ ꯁꯤꯜꯂꯣꯏꯗꯣꯏꯖꯥꯠꯂꯥ? ꯑꯣ, ꯀꯔꯝ ꯀꯥꯟꯗ ꯑꯃꯨꯛ? ꯍꯧꯖꯤꯛꯁꯦ ꯀꯨꯏꯗ꯭ꯔꯤ, ꯉꯁꯥꯏ ꯄꯨꯡ 5 ꯑꯗꯥꯏ ꯍꯥꯏꯁꯦ, ꯑꯩꯈꯣꯏ ꯅꯦꯅꯦꯅ ꯍꯥꯏꯁꯦ, ꯑꯩꯈꯣꯏ ꯀꯀꯥ ꯇꯣꯝꯕꯤꯗꯣ, ꯀꯟꯇꯦ, ꯀꯀꯥ ꯇꯣꯝꯕꯤ, ꯃꯣꯃꯣ ꯇꯧꯕ ꯀꯀꯥꯗꯣ, ꯑꯗꯨꯗ ꯃꯣꯏꯗ ꯆꯥꯛ ꯆꯥꯁꯦꯅ ꯍꯥꯏꯔꯛꯑꯦꯌꯦ꯫ ꯃꯗꯨꯒꯤ ꯑꯃꯨꯛ, ꯑꯁ, ꯅꯣꯏꯗꯤ ꯐꯖꯅ ꯐꯥꯏꯊꯗꯣꯔꯤꯍꯦ꯫ ꯄꯨꯛꯀ ꯑꯗꯨꯅꯦ, ꯅꯨꯡꯉꯥꯏꯇꯗꯅ꯫ ꯃꯃꯤꯅ ꯍꯥꯏꯁꯦ ꯆꯨꯝꯃꯤꯕ꯫ ꯀꯔꯤ ꯍꯥꯏꯕ꯭ꯔꯥ? ꯍꯥꯏꯗꯤ ꯈꯤꯇꯪ ꯀꯥꯟꯊ ꯀꯥꯟ ꯉꯔꯥꯡꯁꯨ ꯑꯌꯨꯛꯁꯨ ꯅꯨꯡꯗꯥꯡꯁꯨ꯫ ꯅꯣꯡꯃ ꯅꯤꯅꯤ ꯀꯥꯟꯊꯒꯤ ꯃꯍꯥꯎꯗꯣ ꯂꯧꯏꯗꯅ, ꯍꯦꯜꯂꯤꯗꯅ꯫ ꯑꯩꯅ ꯅꯣꯏ ꯀꯨꯏꯅꯔꯒꯦ ꯍꯥꯏꯁꯤꯕꯨ ꯍꯥꯏꯔꯨꯕ꯫ ꯅꯣꯏꯅ ꯄꯩꯈꯥ ꯄꯥꯁ ꯇꯧꯕ꯫ ꯂꯥꯁ ꯑꯋꯥꯔꯗ ꯍꯥꯏꯔꯤꯔꯕ? ꯋꯤꯟꯇꯔ ꯈ꯭ꯋꯥꯏꯗꯒꯤ ꯕꯦꯁ ꯁꯤꯖꯟꯅꯦ꯫ ꯌꯦꯟ ꯊꯣꯡꯕ ꯑꯣꯏꯔꯣ꯫ ꯆꯠꯂꯣ, ꯂꯥꯏꯔꯤꯛꯇꯨ ꯏꯊꯣꯛꯎꯔꯣ꯫ ꯑꯩꯗꯤ ꯎꯄꯨ ꯊꯥꯡꯕꯅꯤ, ꯎꯄꯨ ꯂꯥꯛ꯫ ꯀꯅꯥ ꯀꯅꯥ ꯂꯥꯛꯏꯅꯣ? ꯄꯨꯂꯞ ꯃꯥꯃꯁꯨ? ꯃꯥꯃꯗꯤ ꯊꯕꯛ ꯁꯨꯐꯝꯗꯩ ꯂꯥꯛꯀꯅꯤ꯫ ꯑꯣ꯫ ꯃꯥꯒꯤ ꯀꯦꯁꯕꯨꯛ ꯁꯨꯕꯗꯣ꯫ ꯑꯣ꯫ ꯑꯗꯣ ꯑꯩꯈꯣꯏ ꯑꯍꯨꯝꯁꯤꯅ ꯉꯁꯥꯏꯗꯩ ꯎꯄꯨ ꯊꯥꯡꯗꯣꯛ ꯊꯥꯡꯖꯤꯟ, ꯏꯃꯨꯡ ꯂꯣꯏꯁꯟꯗ ꯌꯥꯗꯦꯗꯅ꯫ ꯅꯣꯏꯒꯤ ꯎꯄꯨ ꯁꯔꯨꯛꯇꯨꯔꯣ? ꯑꯧ, ꯎꯄꯨ ꯄꯣꯠ ꯄꯤꯔꯛꯑꯦꯕ ꯉꯁꯥꯏꯁꯦ꯫ ꯑꯗꯨꯅꯦꯀꯣ, ꯑꯩꯈꯣꯏ ꯏꯆꯟꯅꯨꯄꯤꯗꯣ ꯃꯥ ꯄꯥꯁ ꯇꯧꯕꯩ ꯆꯥꯛ ꯃꯊꯪ ꯃꯊꯪ ꯆꯥꯁꯦ ꯍꯥꯏꯌꯦ꯫ ꯑꯦ, ꯅꯣꯡ ꯆꯨꯔ ꯃꯥꯜꯂꯦꯅꯦ꯫ ꯑꯦ, ꯅꯪꯗꯤ ꯆꯥꯛ ꯆꯥꯕꯗ ꯁꯤꯗꯣꯔꯦꯍꯦ꯫ ꯍꯥ? ꯐꯤꯒꯔꯁꯨ ꯅꯣꯡꯃ ꯁꯨꯝ ꯁꯨꯝ ꯇꯥꯈꯠꯂꯛ꯫ ꯍꯥ? ꯏꯀꯥꯏꯔꯕ ꯀꯦꯃꯦꯔꯥ ꯃꯥꯡꯗ? ꯇꯥꯅ ꯇꯥꯅ ꯀꯥꯞꯁꯅꯤ ꯅꯪꯁꯦ꯫ ꯍꯥ? ꯆꯥꯛ ꯆꯥꯕ ꯂꯥꯛꯏꯅꯦꯕ꯫ ꯑꯣ, ꯆꯆꯦ, ꯀꯥꯟꯆꯤꯅ ꯆꯥꯛ ꯆꯥꯁꯦ ꯍꯥꯏꯌꯦ ꯃꯣꯏ꯫ ꯍꯥꯏꯗꯤ ꯂꯣꯏꯅ ꯄꯥꯁ ꯇꯧꯕꯒꯤ꯫ ꯑꯗꯨꯒꯤꯅꯤ ꯂꯥꯛꯏꯁꯦ꯫ ꯑꯃꯨꯛ ꯏꯊꯣꯛ꯫ ꯒꯨꯗ ꯕꯣꯏꯅꯤ꯫ ꯃꯃꯥꯗꯤ ꯃꯤ ꯑꯣꯐꯤꯁꯀꯤ ꯊꯕꯛ ꯁꯨꯏꯁꯤꯔꯣꯕ? ꯅꯪꯁꯨ ꯇꯧꯊꯣꯛꯑꯣ꯫ ꯃꯁꯥꯅ ꯑꯣꯟ ꯗ ꯁ꯭ꯄꯣꯠꯇ ꯏꯔꯛꯄꯗꯣ ꯍꯧꯖꯤꯛ ꯃꯈꯨꯠꯇꯣ ꯈꯔ ꯄꯥꯕ ꯊꯣꯛꯇ꯭ꯔꯦꯅ ꯇꯧꯔꯤꯁꯤꯔꯣꯕ? ꯑꯅꯣꯛ ꯎꯞꯄꯕꯅꯤꯅ ꯎꯔꯅꯤ ꯀꯩꯅꯣ꯫ ꯎꯔꯦ, ꯎꯔꯦ ꯑꯗꯨꯔꯣ ꯁꯤꯁꯦ? ꯎꯔꯦ, ꯎꯔꯦ, ꯈꯪ, ꯈꯪ꯫ ꯆꯥꯛ ꯂꯥꯝꯕꯒ ꯂꯣꯏꯅꯃꯛ ꯀꯥꯎꯈ꯭ꯔꯦ, ꯏꯆꯥꯅꯨꯄꯥ꯫ ꯍꯥ? ꯑꯩꯈꯣꯏ ꯆꯥꯛ ꯆꯥꯔꯁꯦ꯫ ꯑꯩꯈꯣꯏ ꯏꯅꯝꯃ, ꯆꯠꯂꯨꯔꯒꯦ꯫ ꯆꯥꯛ ꯏꯟꯖꯥꯡ ꯍꯥꯎꯇꯕ ꯆꯥꯊꯣꯛꯑꯝꯃꯣꯌꯣ꯫ ꯑꯗꯨꯒ ꯑꯃꯨꯛ ꯂꯥꯛꯈꯤꯒꯦꯌꯣ꯫ ꯃꯣꯏꯅ ꯏꯟꯖꯥꯡ ꯑꯍꯥꯎꯕ ꯆꯠꯂꯒ꯫ ꯂꯥꯛꯑꯣ꯫ ꯃꯤ ꯑꯩꯈꯣꯏ ꯆꯥꯛ ꯆꯥꯔꯁꯦ꯫ ꯆꯐꯨꯁꯨ ꯄꯨꯊꯣꯔꯛꯇꯧ ꯃꯉꯥꯏꯔꯦ, ꯆꯥꯛ ꯆꯥꯔꯁꯦ꯫ ꯌꯦꯁ꯫ ꯀꯥꯟꯆꯤ ꯏꯟꯖꯥꯡ ꯉꯥꯏꯍꯥꯛ ꯉꯥꯏꯒꯦ, ꯉꯥꯏꯔ ꯀꯩꯗꯧꯔꯒꯦ? ꯑꯁ, ꯃꯣꯏꯒꯤꯗꯣ ꯋꯥꯠꯈꯤꯅꯤꯍꯦ꯫ ꯃꯣꯏ ꯌꯥꯝ ꯇꯞꯄꯤꯗꯨꯗꯤ꯫ ꯑꯩ ꯅꯨꯄꯤꯅ ꯍꯥꯏꯁꯦ ꯉꯁꯥꯏꯒꯤ ꯑꯩꯈꯣꯏ ꯀꯀꯥ ꯍꯣꯏ ꯃꯣꯏ, ꯑꯩꯈꯣꯏ ꯅꯦꯅꯦ ꯍꯣꯏ ꯆꯥꯛ ꯀꯧꯋꯦ ꯍꯥꯏꯕꯗꯣ, ꯑꯗꯨꯒꯤ ꯍꯤꯟꯖꯥꯡ ꯈꯔ ꯍꯥꯏꯗꯤ ꯄꯤꯔꯛꯀꯦꯅ ꯍꯥꯏꯕ, ꯑꯗꯨꯒꯤ ꯉꯥꯏꯌꯣꯅ ꯍꯥꯏꯔꯤꯕꯀꯣ꯫ ꯑꯗꯣ ꯑꯩꯈꯣꯏ ꯃꯥ ꯍꯣꯏꯒꯤꯗꯤ ꯃꯣꯏꯒꯤꯗꯤ ꯄꯥꯏꯑꯣꯟ ꯊꯣꯡꯉꯦꯕ, ꯄꯥꯏꯑꯣꯟꯗꯤ ꯆꯥꯗꯦꯕ, ꯑꯗꯒꯤ ꯀꯩꯅꯣꯁꯨ, ꯍꯋꯥꯏꯖꯥꯔꯁꯨ꯫ ꯑꯗꯨꯅ ꯇꯣꯉꯥꯟꯅ ꯀꯩꯅꯣ ꯑꯣꯏꯅ ꯊꯣꯡ ꯃꯥꯜꯂꯦ ꯏꯅꯥꯎꯄꯤꯅ꯫ ꯇꯆꯨ ꯀꯨꯆꯥ, ꯃꯥꯂꯥ? ꯑꯗꯨꯝ ꯊꯣꯡꯉꯦꯕ꯫ ꯏꯆꯥꯅꯨꯄꯥꯁꯨ ꯃꯣꯏꯗ ꯆꯥꯕ ꯆꯠꯈ꯭ꯔꯦ, ꯑꯩꯈꯣꯏ ꯀꯀꯥ ꯍꯣꯏꯗ꯫ ꯑꯗꯨꯅ ꯌꯦꯔꯨꯝ ꯑꯃ ꯑꯩꯅ ꯍꯧꯔꯦ꯫ ꯑꯩꯈꯣꯏ ꯃꯥꯒꯤꯁꯤꯅ ꯉꯥ ꯇꯥꯎꯔꯤ ꯃꯥꯜꯂꯦ ꯃꯥꯒꯤꯁꯤꯅ꯫ ꯑꯩꯈꯣꯏ ꯁꯨꯝ ꯉꯥꯎꯗꯤ ꯉꯥꯎ꯫ ꯉꯥ ꯋꯥꯠꯂꯤ, ꯃꯣꯔꯣꯛ ꯃꯦꯠꯇꯧ ꯋꯥꯠꯂꯤ꯫ ꯃꯣꯔꯣꯛ ꯃꯦꯠꯀꯗꯧ ꯋꯥꯠꯂꯤ, ꯉꯥ ꯋꯥꯠꯂꯤꯌꯦ꯫ ꯑꯩꯔꯣ? ꯀꯗꯥꯏꯅꯣ ꯃꯔꯣꯏ ꯁꯣꯏꯒꯦ ꯀꯩꯅꯣ? ꯀꯗꯥꯏꯅꯣ? ꯃꯔꯣꯏ ꯊꯝꯖꯟꯈ꯭ꯔꯦ ꯑꯩꯅ꯫ ꯍꯣꯏ, ꯁ꯭ꯋꯥꯏꯗ ꯍꯨꯟꯆꯦꯝꯃꯦꯅ꯫ ꯑꯩꯅ ꯗꯥꯏꯅꯤꯡ ꯇꯦꯕꯜꯗ ꯑꯩꯈꯣꯏ ꯃꯥꯅ ꯃꯣꯔꯣꯛ ꯃꯦꯠꯂꯒ ꯊꯅꯝꯕ ꯑꯩꯅ ꯁꯤꯗ ꯍꯨꯟꯆꯦꯛꯈ꯭ꯔꯦ꯫ ꯉꯔꯥꯡ ꯑꯩꯒꯤ ꯕꯥꯔꯗꯦ ꯅꯨꯃꯤꯠꯇ ꯑꯩꯈꯣꯏꯒꯤ ꯏꯆꯥꯁꯤꯡꯅ ꯑꯩꯒꯤ ꯋꯤꯁ ꯄꯤꯕꯤꯔꯛꯄꯗꯨꯕꯨ ꯊꯥꯒꯠꯆꯔꯤ꯫ ꯂꯣꯏꯅꯅ ꯏꯆꯥꯁꯤꯡꯁꯨ ꯅꯥꯗ ꯌꯦꯛꯇꯅ ꯄꯨꯟꯁꯤ ꯅꯨꯡꯁꯥꯡꯅ ꯅꯨꯡꯉꯥꯏ ꯌꯥꯏꯐꯕ ꯑꯣꯏꯁꯅꯨ꯫ ꯍꯟꯗꯛꯇꯤ ꯏꯆꯥꯁꯦ ꯂꯥꯏ ꯍꯔꯥꯎꯕ ꯖꯒꯣꯏ ꯁꯥꯍꯟꯒꯦ꯫ ꯖꯒꯣꯏ ꯁꯥ, ꯖꯒꯣꯏ ꯁꯥ, ꯙꯤꯡ, ꯙꯤꯡ ꯇꯥ, ꯙꯤꯡ ꯇꯥ, ꯙꯤꯡ ꯇꯥ, ꯙꯤꯡ, ꯙꯤꯡ ꯇꯥ꯫ ꯁꯥꯔꯦ, ꯖꯒꯣꯏ ꯁꯥꯔꯦ꯫ ꯊꯨꯟ ꯗꯥꯟꯁ ꯇꯧ, ꯊꯨꯟ ꯗꯥꯟꯁ ꯇꯧ꯫ ꯍꯩꯈ꯭ꯔꯦ꯫ ꯃꯤꯔꯛꯇ ꯆꯪꯉꯨ ꯌꯥꯗꯕꯅ ꯍꯌꯦꯡ ꯖꯒꯣꯏ ꯁꯥꯕꯗꯣ ꯅꯨꯡꯉꯥꯏꯅꯤꯗ꯫ ꯑꯣ, ꯀꯩꯅꯣ? ꯉꯥꯅꯦ꯫ ꯑꯁꯤꯗ ꯉꯥ ꯂꯩꯕꯀꯣ, ꯑꯗꯨꯗꯣ ꯑꯁꯤꯗ ꯉꯥ ꯂꯩꯕ, ꯑꯗꯨꯗꯤ ꯃꯥꯅ ꯃꯄꯥꯒ ꯇꯧꯔꯒ ꯄꯥ, ꯄꯥ, ꯍꯥꯏꯕ꯫ ꯁꯤꯗꯤ ꯌꯦꯡꯉꯨꯁꯤ, ꯁꯤꯗꯤ ꯌꯦꯡꯉꯨꯁꯤ꯫ ꯋꯥ, ꯀꯅꯥꯅꯣ ꯊꯣꯛꯂꯛꯏꯁꯦ? ꯀꯅꯥꯅꯣ? ꯍꯥ? ꯕꯥ꯫ ꯕꯥꯔꯣ? ꯑꯁ꯫ ꯆꯨꯝꯃꯤ꯫ ꯁꯤꯗꯤ ꯀꯅꯥꯅꯣ? ꯁꯤ ꯀꯅꯥꯅꯣ? ꯃꯥ꯫ ꯁꯤꯗꯤ? ꯍꯥ? ꯆꯧ꯫ ꯆꯧ ꯈꯛꯇꯅꯦ ꯃꯥ꯫ ꯆꯧꯅꯤ ꯌꯦꯡꯉꯨꯗꯀꯣ, ꯄꯥꯆꯧꯗꯤ ꯃꯥ ꯆꯧ, ꯄꯥꯆꯧꯗꯤ ꯍꯩꯇꯕ꯫ ꯑꯁ, ꯆꯧꯀꯣ꯫ ꯃꯥꯅ ꯈ꯭ꯋꯥꯏ ꯇꯜꯂꯤꯁꯦ ꯕꯥꯆꯧꯅ ꯆꯨꯞꯄꯛꯄꯁꯦ꯫ ꯅꯪꯉꯔꯣꯏ ꯑꯩꯈꯣꯏꯗꯤ ꯑꯥꯗ꯫ ꯁꯤꯅ ꯀꯅꯥꯅ ꯄꯨꯊꯣꯛꯑꯝꯃꯤꯅꯣ ꯍꯋꯥꯏꯖꯥꯔꯁꯤꯅ? ꯑꯩꯅ ꯆꯥꯊꯣꯛꯑꯒꯦꯅ ꯄꯨꯊꯣꯛꯏꯅꯤ, ꯅꯪ ꯊꯝꯖꯒꯦ꯫ ꯆꯥꯕ ꯌꯥꯔꯕꯣ ꯑꯩꯈꯣꯏꯁꯤꯕꯣ? ꯌꯥꯔꯦ, ꯀꯩꯗꯧꯔꯒꯦ? ꯑꯩꯒꯤ ꯍꯤꯟꯖꯥꯡ ꯄꯤꯔꯛꯇ꯭ꯔꯤꯌꯦ꯫ ꯄꯤꯔꯛꯑꯣ ꯑꯩꯒꯤ ꯍꯤꯟꯖꯥꯡ꯫ ꯑꯗꯨꯅ ꯉꯁꯤꯒꯤ ꯕ꯭ꯂꯣꯒꯁꯤꯗꯤ ꯃꯇꯥꯡꯁꯤꯗ ꯂꯣꯏꯁꯤꯟꯖꯔꯒꯦꯀꯣ꯫ ꯌꯥꯝꯅꯁꯨ ꯇꯦꯜꯂꯝꯒꯗꯧ ꯃꯥꯜꯂꯦ, ꯌꯥꯝꯅꯁꯨ ꯁꯤꯝꯄꯜ ꯑꯣꯏꯔꯅꯤ꯫ ꯑꯗꯨꯅ ꯑꯩꯒꯤ ꯕ꯭ꯂꯣꯒꯁꯨ ꯄꯥꯝꯕꯤꯕ ꯊꯣꯛꯂꯒꯗꯤ ꯂꯥꯏꯛ ꯇꯧꯕꯤꯌꯣ, ꯑꯅꯧꯕ ꯚꯤꯌꯨꯁ ꯑꯣꯏꯕꯤꯔꯒꯅ ꯁꯕꯁꯀ꯭ꯔꯥꯏꯕ ꯇꯧꯕꯤꯔꯝꯃꯨꯀꯣ꯫ ꯍꯌꯦꯡꯒꯤ ꯕ꯭ꯂꯣꯒꯇ ꯑꯃꯨꯛ ꯊꯦꯡꯅꯔꯁꯤ꯫ ꯅꯨꯡꯁꯤ ꯆꯥꯟꯅ ꯐꯖ ꯐꯖ ꯂꯩꯕꯤꯌꯣ꯫ So please be safe and be healthy. ꯆꯨ, ꯕꯥꯏ ꯕꯥꯏ꯫ ꯁꯦ, ꯕꯥꯏ ꯕꯥꯏ ꯇꯧꯔꯣ꯫ ꯗꯦ, ꯕꯥꯏ ꯕꯥꯏ ꯇꯧꯕꯤꯔꯣ꯫ ꯕꯥꯏ ꯕꯥꯏ ꯍꯥꯏꯔꯛꯎꯗꯅ꯫ ꯕꯥꯏ ꯕꯥꯏ꯫ Good night. Good night. ꯁꯁꯤ, ꯒꯨꯗ ꯅꯥꯏꯠ ꯍꯥꯏꯔꯛꯎꯁꯦ꯫ ꯃꯦ, ꯒꯨꯗ ꯅꯥꯏꯠ ꯍꯥꯏꯔꯣ꯫ ꯑꯃ ꯅꯣꯛꯈꯥꯏꯁꯤꯕꯨ꯫ ꯑꯃꯨꯛ ꯍꯥꯅꯤ꯫ ꯅꯪ ꯉꯁꯥꯏ ꯀꯞ ꯂꯩꯔꯝꯕꯗꯣ꯫ ꯑꯗꯨꯗꯅꯤ ꯅꯪ ꯍꯥꯞꯄꯤꯁꯦ ꯍꯣꯔꯦꯟ꯫ ꯅꯪ ꯍꯣꯔꯦꯟ ꯌꯦꯡꯖꯧꯀꯣ ꯈꯪꯉꯕ? ꯃꯗꯨꯅ ꯇꯣꯄꯤꯛ, ꯃꯗꯨꯅ ꯇꯥꯏꯇꯜ ꯑꯣꯏꯗꯣꯏꯅꯤꯅꯦ, ꯈꯪꯉꯕ? ꯅꯠꯇ꯭ꯔꯣ? ꯅꯨꯡꯁꯤꯌꯦ, ꯅꯨꯡꯁꯤꯌꯦ꯫ ꯑꯗꯨꯅꯤꯅꯦ꯫ ꯁꯤꯅ ꯕꯥꯏ ꯕꯥꯏ ꯇꯧꯕꯤꯌꯨꯁꯦ ꯑꯝꯇ꯫ ꯕꯥꯏ ꯕꯥꯏ꯫ Good night. Good night.